ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯏꯆꯥ ꯂꯥꯏꯁꯪ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ ꯃꯇꯧ ꯑꯁꯨꯝꯅ ꯇꯤꯂꯣꯇꯥꯃꯥꯅ ꯃꯤꯀꯞ ꯊꯣꯛꯂꯛꯄꯗꯗꯤ ꯃꯁꯥ ꯑꯗꯣ ꯂꯦꯡꯕ ꯊꯤꯟꯕ ꯑꯃ ꯍꯧꯔꯛꯂꯦ ꯃꯇꯝ ꯑꯗꯨꯗ ꯇꯤꯂꯣꯇꯥꯃꯥꯅ ꯃꯍꯥꯛꯀꯤ ꯃꯄꯨꯔꯣꯏꯕꯕꯨ ꯍꯧꯗꯣꯛꯇꯨꯅ ꯑꯩ ꯀꯔꯤꯅꯣꯃ ꯇꯧꯔꯦ ꯉꯔꯥꯡꯒꯤꯗꯣ ꯑꯃꯨꯛ ꯍꯧꯔꯛꯀꯗꯕ ꯃꯥꯜꯂꯦ ꯍꯥꯏꯔꯤ ꯋꯥꯐꯝ ꯑꯗꯨ ꯇꯥꯕꯗ ꯇꯤꯂꯣꯇꯥꯃꯥꯒꯤ ꯃꯄꯨꯔꯣꯏꯕ ꯑꯗꯨꯅ ꯑꯗꯨꯗꯤ ꯑꯩꯈꯣꯏ ꯍꯣꯁꯄꯤꯇꯥꯜꯗ ꯑꯃꯨꯛ ꯆꯠꯀꯗ꯭ꯔꯥ ꯀꯩꯗꯧꯒꯅꯤ ꯅꯪꯒꯤꯗꯨꯕꯨ ꯉꯔꯥꯡꯒꯤ ꯑꯗꯨꯃꯥꯏꯅ ꯇꯧꯔꯛꯑꯦ ꯍꯥꯏꯕꯁꯤꯕꯨ ꯄꯨꯛ ꯂꯦꯡꯕꯤꯗꯨꯔꯣ ꯑꯗꯨꯝꯅ ꯍꯥꯏꯔꯛꯄꯗꯨꯗ ꯇꯤꯂꯣꯇꯥꯃꯥꯅ ꯈꯪꯗꯦ ꯉꯁꯤꯒꯤꯁꯤꯗꯤ ꯃꯑꯣꯡ ꯑꯃꯅꯤ ꯏꯁꯥꯁꯦ ꯖꯤꯡ ꯖꯤꯡ ꯀꯥꯔꯤ ꯍꯥꯏꯔꯛꯂꯤ ꯑꯗꯨꯝꯅ ꯍꯥꯏꯔꯛꯂꯤꯉꯩ ꯇꯟꯖꯥ ꯑꯗꯨꯗ ꯑꯁꯣꯝꯗꯅ ꯀꯝꯗꯧꯔꯤ ꯕꯣꯒꯦꯜꯅ ꯃꯍꯥꯛꯅ ꯄꯥꯏꯔꯤꯕ ꯁꯝꯗꯨꯅ ꯁꯦꯝꯖꯤꯟꯅꯔꯤꯕ ꯇꯔꯦꯡꯒꯤ ꯃꯌꯣꯠ ꯑꯗꯣ ꯂꯩꯋꯥ ꯃꯨꯔꯨꯝ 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 ꯁꯣꯜꯂꯒ ꯃꯍꯥꯛꯅ ꯄꯣꯔꯛꯄ ꯂꯩꯕꯥꯛꯅ ꯁꯥꯕ ꯃꯇꯨꯝ ꯇꯥꯕ ꯄꯦꯠ ꯄꯦꯠ ꯂꯥꯎꯕ ꯃꯤꯒꯤ ꯃꯑꯣꯡꯁꯨ ꯃꯥꯟꯕ ꯑꯗꯨꯗ ꯊꯤꯟꯕ ꯍꯧꯔꯛꯂꯤ ꯑꯗꯨꯝꯅ ꯊꯤꯟꯖꯤꯜꯂꯛꯄꯗꯒꯤꯗꯤ ꯇꯤꯂꯣꯇꯥꯃꯥ ꯌꯥꯝꯅ ꯀꯟꯅ ꯂꯥꯎꯔꯒ ꯑꯩꯒꯤ ꯄꯨꯛ ꯑꯁꯤꯗ ꯀꯔꯤꯒꯨꯝꯕ ꯑꯃ ꯊꯤꯟꯖꯤꯜꯂꯛꯂꯤ ꯑꯩ ꯈꯥꯡꯕ ꯉꯝꯗ꯭ꯔꯦ ꯍꯥꯏꯗꯨꯅ ꯂꯥꯎꯈꯠꯂꯛꯂꯤ ꯃꯇꯧ ꯑꯁꯨꯝꯅ ꯇꯤꯂꯣꯇꯥꯃꯥꯅ ꯀꯟꯅ ꯂꯥꯎꯈꯠꯂꯛꯄ ꯑꯁꯤꯗ ꯏꯃꯨꯡꯗ ꯇꯨꯝꯗꯨꯅ ꯂꯩꯔꯝꯕ ꯃꯈꯩꯁꯨ ꯂꯣꯏꯅꯃꯛ ꯍꯧꯒꯠꯇꯨꯅ ꯀꯩꯗꯧꯅꯕ ꯌꯥꯎꯔꯕꯒꯦ ꯍꯥꯏꯗꯨꯅ ꯆꯦꯟꯁꯤꯟꯅꯔꯛꯂꯤ ꯇꯤꯂꯣꯇꯥꯃꯥꯅ ꯑꯣꯏꯔꯝꯂꯤꯕ ꯃꯑꯣꯡ ꯑꯁꯤꯗ ꯉꯔꯥꯡꯒꯤꯗꯣ ꯑꯃꯨꯛ ꯍꯧꯔꯛꯂꯕ ꯃꯥꯜꯂꯤ ꯑꯗꯨꯅ ꯗꯣꯛꯇꯔꯅ ꯀꯔꯤꯝ ꯂꯩꯇꯦ ꯍꯥꯏꯔꯕꯅꯤꯅ ꯗꯣꯛꯇꯔꯗ ꯆꯠꯂꯒꯨꯝꯁꯤ ꯃꯥꯏꯕ ꯌꯦꯡꯁꯤ ꯍꯥꯏꯗꯨꯅ ꯑꯃꯥꯏꯕ ꯀꯧꯕ ꯆꯦꯟꯅꯈ꯭ꯔꯤ ꯁꯣꯝꯗꯅ ꯇꯤꯂꯣꯇꯥꯃꯥ ꯃꯍꯥꯛ ꯑꯋꯥ ꯆꯩꯅꯥ ꯈꯥꯡꯗꯨꯅ ꯀꯟꯅ ꯀꯟꯅ ꯂꯥꯎꯔꯒ ꯃꯥꯏꯕꯗꯣ ꯍꯧꯖꯤꯛ ꯐꯥꯎꯕ ꯌꯧꯔꯛꯇ꯭ꯔꯤꯕ꯭ꯔꯥ ꯍꯥꯏꯗꯨꯅ ꯀꯣꯏꯂꯥꯎ ꯂꯥꯎꯗꯨꯅ ꯂꯩꯔꯤꯕꯅꯤ ꯃꯇꯝ ꯑꯗꯨꯗ ꯅꯥꯀꯜ ꯑꯃꯗꯅ ꯀꯝꯗꯧꯔꯤ ꯌꯥꯏꯐꯕꯤꯗꯣ ꯃꯍꯥꯛꯀꯤ ꯑꯉꯥꯡ ꯑꯗꯣ ꯗꯣꯛꯇꯔꯅꯁꯨ ꯃꯤꯍꯨꯟ ꯆꯣꯡꯗ꯭ꯔꯦ ꯍꯥꯏꯔꯛꯄꯗꯒꯤ ꯃꯊ꯭ꯋꯥꯏ ꯌꯥꯝꯅ ꯅꯨꯡꯉꯥꯏꯇꯅ ꯂꯩꯔꯕꯅꯤ ꯑꯗꯨꯅ ꯃꯍꯥꯛꯀꯤ ꯑꯉꯥꯡꯗꯣ ꯏꯕꯣꯔꯃꯦꯁꯟ ꯇꯧꯗꯨꯅ ꯂꯧꯊꯣꯛꯅꯕꯒꯤꯗꯃꯛꯇ ꯗꯣꯛꯇꯔꯅꯁꯨ ꯍꯥꯏꯔꯛꯂꯦ ꯑꯃꯥꯏꯕ ꯊꯥꯡꯖꯨꯝꯕꯅ ꯍꯥꯏꯔꯝꯕ ꯈꯨꯗꯤꯡꯃꯛ ꯆꯨꯝꯂꯛꯄ ꯑꯁꯤꯗ ꯃꯈꯣꯏꯁꯨ ꯏꯄꯥꯗ ꯄꯥꯈꯠꯂꯤ ꯃꯈꯣꯏꯅ ꯀꯔꯤ ꯇꯧꯔꯨꯕꯅ ꯑꯁꯤꯒꯨꯝꯕ ꯊꯕꯛ ꯑꯁꯤꯗ ꯂꯥꯛꯂꯤꯕꯅꯣ ꯍꯥꯏꯕꯗꯨꯗꯤ ꯃꯈꯣꯏ ꯅꯣꯡꯃꯇ ꯈꯟꯖꯤꯜꯂꯨꯗꯤ ꯃꯔꯝ ꯑꯗꯨꯅ ꯃꯈꯣꯏꯒꯤ ꯑꯉꯥꯡ ꯑꯗꯨꯕꯨ ꯃꯥꯡꯍꯜꯂꯤꯕ ꯃꯈꯣꯏꯒꯤ ꯌꯨꯝ ꯑꯁꯤꯕꯨ ꯀꯥꯏꯅꯅꯕ ꯁꯤꯜꯂꯤꯕ ꯃꯥꯏꯕ ꯐꯠꯇ꯭ꯔꯕꯗꯨ ꯃꯥꯡꯍꯟꯗꯕ ꯌꯥꯗꯦ ꯍꯥꯏꯗꯨꯅ ꯈꯜꯂꯒ ꯑꯗꯨꯃꯛ ꯂꯩꯔꯤꯕꯅꯤ ꯌꯥꯏꯐꯕꯤꯗꯣ ꯋꯥꯈꯜ ꯅꯨꯡꯉꯥꯏꯇꯅ ꯀꯞꯄꯗꯨꯗ ꯃꯍꯥꯛꯀꯤ ꯃꯄꯨꯔꯣꯏꯕꯅ ꯑꯩꯈꯣꯏꯒꯤꯁꯨ ꯇꯨꯡꯗ ꯃꯇꯝ ꯑꯃ ꯃꯌꯥꯝ ꯑꯃ ꯂꯩꯔꯤꯕꯁꯤꯗꯤ ꯊꯣꯏꯅ ꯍꯦꯟꯅ ꯈꯟꯖꯤꯜꯂꯨꯔꯒꯅꯨ ꯃꯁꯦ ꯅꯪ ꯑꯩꯒꯤ ꯂꯥꯏꯕꯛꯇ ꯊꯣꯛꯂꯝꯂꯕꯅꯤ ꯋꯥꯐꯝ ꯑꯗꯨꯗ ꯌꯥꯏꯐꯕꯤꯅ ꯃꯁꯤꯗꯤ ꯅꯪ ꯑꯩꯒꯤ ꯂꯥꯏꯕꯛꯇ ꯊꯣꯛꯄ ꯅꯠꯇꯦ ꯃꯁꯤꯗꯤ ꯐꯠꯇ꯭ꯔꯕ ꯀꯅꯥꯒꯨꯝꯕ ꯑꯃꯅ ꯊꯑꯣꯏꯒꯤ ꯇꯧꯍꯜꯂꯤꯕꯅꯤ ꯃꯔꯝ ꯑꯗꯨꯅ ꯃꯤꯑꯣꯏ ꯑꯗꯣ ꯃꯥꯁꯨ ꯑꯁꯤ ꯑꯩꯅ ꯋꯥꯔꯤꯕ ꯑꯁꯤꯒꯨꯝꯅ ꯋꯥꯕ ꯑꯣꯏꯁꯅꯨ ꯌꯥꯏꯐꯕꯤꯒꯤ ꯋꯥꯍꯩ ꯑꯗꯨ ꯇꯥꯕꯗ ꯃꯍꯥꯛꯀꯤ ꯃꯄꯨꯔꯣꯏꯕꯅ ꯌꯥꯏꯐꯕꯤꯁꯦ ꯇꯁꯦꯡꯅ ꯊꯋꯥꯏ ꯅꯨꯡꯉꯥꯏꯇ꯭ꯔꯦ ꯈꯪꯂꯗꯨꯅ ꯌꯥꯔꯁꯦ ꯄꯣꯊꯥꯅꯕ ꯇꯧꯔꯣ ꯍꯦꯟꯅ ꯈꯟꯖꯤꯜꯂꯕꯗꯤꯅꯦ ꯅꯁꯥꯗꯣ ꯍꯦꯟꯅ ꯋꯥꯔꯒꯅꯤ ꯑꯗꯨꯝꯅ ꯍꯥꯏꯗꯨꯅ ꯌꯥꯏꯐꯕꯤꯕꯨ ꯊꯦꯝꯖꯤꯟꯕꯤꯔꯤ ꯅꯥꯀꯜ ꯑꯃꯗ ꯇꯤꯂꯣꯇꯥꯃꯥꯁꯨ ꯂꯥꯎꯕ ꯈꯣꯡꯕ ꯇꯧꯕ ꯌꯥꯕ ꯇꯧꯔꯝꯂꯕ ꯃꯇꯨꯡꯗ ꯃꯍꯥꯛ ꯑꯗꯨꯃꯛ ꯒ꯭ꯌꯥꯟ ꯃꯥꯡꯈ꯭ꯔꯤ ꯇꯟꯖꯥ ꯑꯗꯨꯗ ꯊꯥꯡꯖꯨꯝꯕꯁꯨ ꯇꯤꯂꯣꯇꯥꯃꯥꯒꯤ ꯃꯅꯥꯛ ꯇꯝꯅ ꯂꯥꯛꯂꯤ ꯃꯇꯝ ꯑꯗꯨꯗ ꯊꯥꯡꯖꯨꯝꯕꯅ ꯇꯤꯂꯣꯇꯥꯃꯥꯒꯤ ꯃꯅꯥꯛ ꯍꯦꯛ ꯌꯧꯕꯗ ꯑꯣ ꯃꯉꯣꯟꯗ ꯑꯃꯨꯛ ꯑꯣꯟꯁꯤꯟꯈ꯭ꯔꯕ꯭ꯔꯥ ꯑꯗꯨꯝꯅ ꯍꯥꯏꯔꯛꯄꯗ ꯃꯌꯥꯝ ꯏꯪꯉꯪ ꯀꯔꯤ ꯍꯥꯏꯕ ꯑꯣꯖꯥ ꯃꯥꯏꯕ ꯀꯔꯤꯅꯣ ꯍꯥꯏꯕꯤꯔꯤꯕꯗꯨꯕꯣ ꯑꯗꯨꯝꯅ ꯍꯪꯂꯛꯄꯗ ꯊꯥꯡꯖꯨꯝꯕꯅ ꯑꯦꯔꯥ ꯑꯇꯩꯒ ꯅꯠꯇꯦ ꯅꯈꯣꯏꯒꯤ ꯂꯩꯀꯥꯏ ꯊꯪꯅꯕꯗ ꯂꯩꯕ ꯌꯥꯏꯐꯕꯤ ꯍꯥꯏꯗꯅ ꯃꯧ ꯅꯍꯥ ꯑꯃ ꯂꯩꯕꯗꯣ ꯑꯗꯨꯁꯨ ꯉꯁꯤꯒꯤ ꯏꯕꯦꯝꯃ ꯑꯁꯤꯗ ꯇꯧꯔꯤꯕ ꯑꯁꯤꯒ ꯆꯞ ꯃꯥꯟꯅꯅ ꯇꯧꯔꯛꯂꯤꯕꯅꯤ ꯌꯥꯏꯐꯕꯤ ꯍꯥꯏꯔꯤꯕ ꯅꯨꯄꯤ ꯑꯗꯨꯒꯤ ꯃꯕꯨꯛ ꯃꯅꯨꯡꯗ ꯅꯧꯄꯨꯔꯤꯕ ꯑꯉꯥꯡ ꯑꯗꯨꯁꯨ ꯉꯁꯤ ꯏꯕꯦꯝꯃ ꯃꯧ ꯅꯍꯥ ꯑꯁꯤꯒꯤ ꯃꯁꯥꯗ ꯊꯥꯔꯛꯂꯤꯕ ꯂꯥꯏ ꯐꯠꯇꯕ ꯊꯥꯖꯤꯜꯂꯛꯂꯒ ꯑꯣꯠꯂꯤꯕ ꯅꯩꯔꯤꯕ ꯃꯤꯑꯣꯏ ꯑꯗꯨꯃꯛꯅ ꯌꯥꯏꯐꯕꯤꯒꯤ ꯃꯆꯥ ꯑꯗꯨꯕꯨꯁꯨ ꯍꯥꯠꯇꯣꯛꯈ꯭ꯔꯦ ꯑꯗꯨꯅ ꯇꯤꯂꯣꯇꯥꯃꯥ ꯍꯥꯏꯔꯤꯕ ꯏꯕꯦꯝ ꯑꯁꯤꯒꯤ ꯃꯁꯥ ꯃꯅꯨꯡꯗ ꯅꯨꯄꯥ ꯑꯗꯨꯅꯁꯨ ꯃꯥꯏꯕ ꯑꯗꯨꯅꯁꯨ ꯑꯃꯨꯛ ꯊꯥꯖꯤꯜꯂꯛꯇꯨꯅ ꯃꯍꯥꯛꯀꯤ ꯁꯤꯌꯣꯝꯅꯨꯡꯗ ꯅꯥꯎꯄꯨꯔꯤꯕ ꯑꯉꯥꯡ ꯑꯗꯨꯕꯨ ꯃꯥꯡꯍꯟꯈ꯭ꯔꯦ ꯑꯉꯥꯡ ꯑꯁꯦ ꯑꯩꯅ ꯀꯟꯕ ꯉꯝꯗ꯭ꯔꯦ ꯑꯗꯨꯅ ꯉꯔꯥꯡ ꯊꯦꯡꯅꯔꯝꯂꯕꯗꯤ ꯈꯔ ꯐꯒꯗꯕꯅꯤ ꯑꯗꯨꯝꯅ ꯍꯥꯏꯔꯛꯄꯗ ꯃꯌꯥꯝꯗꯤ ꯄꯥꯈꯠꯂꯕꯅ ꯂꯣꯏꯔꯤ ꯇꯤꯂꯣꯇꯥꯃꯥꯒꯤ ꯍꯟꯗꯛ ꯏꯍꯥꯟ ꯍꯥꯟꯅ ꯐꯪꯖꯒꯗꯕ ꯃꯆꯥꯅꯤ ꯌꯥꯏꯐꯕꯤꯒꯤꯁꯨ ꯑꯗꯨꯃꯉꯥꯏ ꯌꯥꯏꯐꯕꯤꯒꯤ इहान हाना फंजगदब मचानी तिलोतमागी मचादो फंजनब होनबदा मखोय यामना वाजखिबनी याइफबिसु दुमंगाय यामना वाजखिबनी अदबु मखोय लोइनमक अंगांगसिंग से सिरे हाइब पाउ ताबदा मखोय यामना साउनिंगले
aduna Tilottamagi mapuroi ba amati leiriba miyuising aduna tawriba thabaga se kana tohanbanu haibado hairak nabagi thamakta amaiba thangjumba hairi matam maduta amaiba thangjumbana tawriba khudimanga se miyoi amanani adubu miyoi ado kananu karino kadai dagino haibati aina haiba ngamdre adubu nakhona laman khumningdabadi miyoi adugi mathakta laman khumba yagani adumna hairakpada kari karam tawruga laman khumgadoribano haiduna hangi matam madu thangjumbana mana asigumba thabak ama toklabanina magadasu mana thawai ado purok sakchanabagi damakta mahaki nupida asigumlaba thabaga se pangthok hangadabani magi nupi duda phattaba angang naupu hangadabani hariba thabak asimak yaifibigi imungna su tawkrabani aduna nupa ado yaifibigi imungna tawkriba sap amadi angang ado sodermaki moigi imunga thunglaragani matam kharagi matungda makhoi imung kangkhong chaibadu oigadoribani adumna hairakpaduta Tilottama tapna gyan lakli ngasaitagi amaibana nganglibado mahaksu mangoi hawoi taribani matam maru Tilottama na amaiba thangjumbada ojamaiba karino hoji haibutu ai isa kaidawri haibano adumna hanglapada thangjumbana ibema miyoi ikoi ki punsi haibasi poklabadi sigadabani adubu nangi angang asidi pokpasu natri manglan amada leiribani adubu nangi manglan asidi mangphau nodri manglan oduna adumak mangkragani adum hairakpada Tilottama ho khongna kappa horakle matam maruda Tilottama gi masa ado tapna longthek thekalakpugum tawri matam maruda Tilottama na aigi sa sa longthek thi kanano khara amta namthabiyu hairakpada mayamna yingi adubu Tilottama gi masa ado di karisu tawti adumak isam chamna adum hiplaga leiribani matam maruda amaiba thangjumbana yana ibim ai namthagi asum haiduna lewa khara solaga Tilottama gi thajinda tapna nami matam maruda Tilottama na nakhrak kanambiu thikalagli haina Tilottama ta kanna lokhalai matam maruda thangjumbana kaya ta kanna mukhalakliba kasomdagi karibu torukliba jano asum hairaga thangjumbana hai kero to ising asing makhajida purau adumna haibitagi ising asing khara porakli aduga thangjumbana lewa khara solaga ising aduna Tilottama gi masada khitorokpadagi di asomda yamna kanna muktuna semliba bogelna pairiba mahaki tareng miyot ado hanta mukti masa matomta tangkhai tana tekli yamna ngakpa amana bogelna pairiba tareng miyot ado thangna karina khaibadongna magi makhoktagina madon phawba tangkhai taribani madu ubada bogelna masi kanagumba haiba amaiba amnadi makhoibu panarese pai tawsino aigi thawaina mangkhrabasu nakhoi bodi sodra makin lakdarom kan nangi nasa ado aina mekhai dun hatledana pai amakhtang ai hayengi numita amatu sum tawgadoribani ngasidi swadi loselagi salawragi asum na khallaga bogel do mafam madu thadoktuna parap mayum jonaba chatkri masigi matung somdana kamdori Tilottama su haujiti amuk hanna wakhal laktuna sor thabet honduna humak na pikangli matam maduda amaiba thangjumbana ngasigidi swaida sum losilasi kariyam ta toroklaroi aina karisu tawba ngomdana toromlabani hayeng nong hek nganbaga lai ama khurumlasi aduga numidangi matamdana aina haikhiba thabak atu pangthoktuna miyoi aduda phattaba thawai mirel thajingadabani pare ngasigidi ai chatkrige asum na hairamlaga amaiba thangjumbado chatkri yungi miyoi singti yamma nungaina hodri Tilottama di adumak kaptuluda leiri amaiba thangjumbana hairam wafam madubu thajagadoribra natragana kadu sike haiduna mathangi dongalakpada doctor da chatuna amaiba thangjumbana haribado sumbar yengsi Tilottama gi siom nung da leiriba thawai ado mihul chonglibra haibatu yengsi hainaduna leiri aduga Tilottama gi mapuroiba amadi mane poknasu thoina hena khanjalunu amaibana haibu khodi maksumni haiba leibanati haiduna Tilottama gi langtak nariba amati pakhalibato pharanaba kha haibiri adubu Tilottama di thajakri magi siom nung da leiriba thawai ase sojanamaki leplam lagani haibasi
ꯃꯉꯣꯟꯗ ꯊꯋꯥꯏ ꯑꯗꯨ ꯂꯩꯔꯤ ꯍꯥꯏꯕꯒꯤ ꯁꯍꯨꯝ ꯑꯃꯠꯇ ꯐꯪꯈꯤꯗ꯭ꯔꯤ ꯑꯗꯨꯒ ꯑꯃꯔꯣꯝꯗ ꯃꯍꯥꯛꯀꯤ ꯑꯋꯥꯕ ꯄꯨꯝꯅꯃꯛ ꯑꯗꯨ ꯊꯥꯡꯖꯨꯝꯕꯅ ꯈꯨꯗꯛꯇ ꯐꯍꯜꯂꯝꯂꯤꯕꯅꯤ ꯑꯗꯨꯒ ꯇꯧꯔꯤꯕꯁꯤꯡ ꯑꯗꯨꯒꯤ ꯃꯇꯥꯡꯗ ꯍꯥꯏꯕ ꯉꯝꯂꯤꯕꯗꯨꯅꯗꯤ ꯃꯍꯥꯛꯅ ꯁꯤꯒꯨꯝꯕ ꯊꯕꯛ ꯑꯃ ꯏꯂꯥꯏ ꯂꯥꯏꯅ ꯍꯥꯏꯕꯗꯤ ꯀꯩꯁꯨ ꯂꯩꯕ ꯋꯥꯐꯝ ꯅꯠꯇꯦ ꯁꯣꯏꯗꯅ ꯆꯨꯝꯂꯒꯅꯤ ꯍꯥꯏꯕꯁꯤ ꯇꯤꯂꯣꯇꯥꯃꯥ ꯈꯪꯂꯗꯨꯅ ꯃꯍꯥꯛ ꯊꯦꯝꯕ ꯌꯥꯗꯅ ꯑꯗꯨꯃꯛ ꯀꯞꯂꯤ ꯃꯁꯤꯒꯤ ꯃꯇꯨꯡ ꯁꯣꯝꯗ ꯅꯥꯀꯜ ꯑꯃꯗꯅ ꯕꯣꯒꯦꯜ ꯃꯍꯥꯛꯀꯤ ꯃꯌꯨꯝ ꯌꯧꯁꯜꯂꯛꯂꯕꯗ ꯕꯣꯒꯦꯜꯒꯤ ꯃꯁꯥꯗ ꯀꯔꯤꯅꯣ ꯍꯥꯏꯐꯝ ꯈꯪꯗꯕ ꯑꯃ ꯇꯧꯏ ꯃꯁꯤꯗꯒꯤꯗꯤ ꯃꯍꯥꯛ ꯏꯃꯨꯡꯗ ꯄꯔꯞ ꯆꯪꯁꯜꯂꯛꯂꯤ ꯃꯇꯝ ꯑꯗꯨꯗ ꯆꯅꯨꯗꯣ ꯃꯈꯣꯏꯒꯤ ꯌꯨꯝꯒꯤ ꯆꯥꯛꯁꯪꯗ ꯂꯩꯕꯗꯧꯅ ꯕꯣꯒꯦꯜꯅ ꯎꯔꯤ ꯃꯗꯨ ꯎꯕꯗ ꯕꯣꯒꯦꯜꯅ ꯃꯁꯤꯒꯤ ꯅꯨꯄꯤꯁꯤꯅ ꯀꯩꯗꯧꯔꯤꯕꯖꯥꯠꯅꯣ ꯑꯩꯅ ꯇꯧꯔꯤꯕ ꯊꯕꯛꯁꯤ ꯃꯥ ꯈꯪꯗꯤ ꯈꯪꯕꯅꯤ ꯑꯁꯨꯝꯅ ꯋꯥꯈꯜ ꯈꯜꯂꯒ ꯕꯣꯒꯦꯜ ꯄꯔꯞ ꯆꯅꯨꯅ ꯂꯩꯔꯤꯕ ꯆꯥꯛꯁꯪ ꯑꯗꯣꯝꯗ ꯆꯪꯁꯜꯂꯛꯏ ꯃꯇꯝ ꯑꯗꯨꯗ ꯆꯅꯨꯅ ꯕꯣꯒꯦꯜꯒꯤ ꯃꯅꯥꯛꯇ ꯄꯔꯞ ꯑꯃꯨꯛ ꯆꯪꯁꯜꯂꯛꯂꯒ ꯀꯗꯥꯏ ꯆꯠꯂꯨꯔꯤꯕꯅꯣ ꯍꯥꯏꯗꯨꯅ ꯍꯪꯉꯤ ꯃꯗꯨꯗ ꯕꯣꯒꯦꯜꯅ ꯍꯥꯏ ꯑꯩ ꯂꯩꯔꯤ ꯇꯨꯝꯂꯒ ꯂꯩꯒꯦ ꯍꯥꯏꯗ꯭ꯔꯒ ꯅꯪ ꯑꯁꯤꯗ ꯀꯩꯗꯧꯔꯝꯂꯤꯕ ꯃꯇꯝ ꯑꯗꯨꯗ ꯆꯅꯨꯅ ꯆꯥꯛꯁꯪꯗ ꯅꯨꯄꯤ ꯃꯆꯥ ꯑꯃꯅ ꯀꯞꯄꯒꯤ ꯃꯈꯣꯜ ꯇꯥꯏ ꯍꯥꯏꯗꯅ ꯂꯥꯛꯂꯤꯕꯅꯤ ꯕꯣꯒꯦꯜꯅ ꯑꯣ ꯐꯔꯦ ꯂꯥꯛꯑꯣ ꯍꯧꯖꯤꯛꯇꯤ ꯑꯩ ꯂꯥꯛꯑꯦꯗꯅ ꯀꯗꯥꯏꯗꯒꯤ ꯅꯨꯄꯤ ꯃꯆꯥꯅꯣ ꯍꯧꯖꯤꯛꯄꯣ ꯑꯁꯨꯝꯅ ꯍꯥꯏꯔꯒ ꯆꯅꯨꯕꯨ ꯃꯥꯒꯤ ꯀꯥ ꯇꯝꯅ ꯄꯣꯔꯛꯏ ꯃꯇꯝ ꯑꯗꯨꯗ ꯀꯅꯥꯒꯨꯝꯕ ꯅꯨꯄꯤ ꯃꯆꯥ ꯑꯃꯒꯤ ꯈꯣꯟꯖꯦꯜꯗ ꯅꯨꯛꯂꯒ ꯆꯦꯟꯈꯤꯕꯒꯤ ꯈꯣꯟꯖꯦꯜ ꯑꯃ ꯇꯥꯕꯗ ꯕꯣꯒꯦꯜꯁꯨ ꯍꯩꯁ ꯍꯥꯏꯗꯨꯅ ꯇꯨꯡ ꯂꯩꯊꯣꯛꯇꯨꯅ ꯌꯦꯡꯉꯤ ꯃꯇꯝ ꯑꯗꯨꯗ ꯆꯅꯨꯅ ꯑꯩꯅ ꯍꯥꯏꯗ꯭ꯔꯣ ꯅꯨꯄꯤ ꯃꯆꯥ ꯑꯃ ꯂꯩꯌꯦꯗꯅ ꯑꯩꯈꯣꯏ ꯏꯃꯨꯡꯁꯤꯗ ꯕꯣꯒꯦꯜꯅ ꯂꯩꯁꯅꯨ ꯐꯔꯦ ꯑꯩꯈꯣꯏ ꯀꯥꯗ ꯆꯪꯂꯒꯅꯦ ꯇꯨꯃꯤꯟꯅ ꯄꯣꯊꯥꯔꯁꯤ ꯂꯩꯔꯤꯕ ꯅꯨꯄꯤ ꯃꯆꯥ ꯑꯁꯤ ꯀꯔꯤꯒꯤꯗꯃꯛꯇ ꯂꯥꯛꯄꯅꯣ ꯍꯥꯏꯕꯗꯣ ꯑꯩ ꯋꯥꯔꯤ ꯑꯃꯨꯛꯇ ꯁꯥꯟꯅꯔꯨꯈꯤꯒꯦ ꯋꯥꯐꯝ ꯑꯗꯨ ꯇꯥꯕꯗ ꯆꯅꯨꯅ ꯃꯥꯁꯨ ꯌꯥꯎꯒꯤ ꯍꯥꯏꯔꯤ ꯃꯗꯨꯗ ꯕꯣꯒꯦꯜꯅ ꯌꯥꯗꯦ ꯂꯩꯔꯤꯕ ꯑꯁꯤ ꯃꯤ ꯅꯠꯇꯦꯀꯣ ꯑꯗꯨꯝꯅ ꯍꯥꯏꯔꯛꯄꯗ ꯆꯅꯨꯗꯣ ꯁ꯭ꯋꯥꯏ ꯍꯦꯛ ꯂꯥꯎꯏ ꯃꯁꯤꯒꯤ ꯃꯇꯨꯡ ꯆꯅꯨꯗꯣ ꯄꯔꯞ ꯃꯍꯥꯛꯀꯤ ꯀꯥꯗ ꯆꯪꯗꯨꯅ ꯇꯨꯃꯤꯟꯅ ꯐꯩꯖꯨꯞ ꯆꯤꯡꯈꯠꯂꯒ ꯇꯥꯁꯟꯗꯨꯅ ꯂꯩ ꯕꯣꯒꯦꯜꯁꯨ ꯆꯥꯛꯁꯪꯂꯣꯝꯗ ꯂꯥꯛꯂꯒ ꯃꯐꯝ ꯑꯁꯤꯗ ꯊꯋꯥꯏ ꯃꯤꯔꯦꯜ ꯑꯃꯗꯤ ꯕꯨꯠ ꯕ꯭ꯔꯦꯠ ꯂꯩꯕ꯭ꯔꯥ ꯍꯥꯏꯗꯨꯅ ꯌꯥꯝꯅ ꯀꯟꯅ ꯂꯩꯋꯥ ꯁꯣꯟꯗꯨꯅ ꯌꯦꯡꯂꯛꯏ ꯑꯗꯨꯕꯨ ꯀꯔꯤꯃꯠꯇ ꯂꯩꯇꯕꯒꯤ ꯁꯥꯎꯍꯨꯝ ꯐꯪꯉꯤ ꯕꯣꯒꯦꯜꯅ ꯀꯔꯤꯃꯠꯇ ꯂꯩꯇ꯭ꯔꯒ ꯍꯧꯖꯤꯛ ꯑꯩꯈꯣꯏꯅ ꯇꯥꯈ꯭ꯔꯤꯕꯗꯨꯅ ꯀꯔꯤꯅꯣ ꯍꯥꯏꯗꯨꯅ ꯃꯨꯟꯅ ꯋꯥꯈꯜ ꯇꯧꯏ ꯃꯗꯨꯒꯤ ꯃꯇꯨꯡꯗ ꯕꯣꯒꯦꯜꯅ ꯑꯣ ꯐꯩ ꯈꯪꯒꯅꯤ ꯑꯁꯨꯝꯅ ꯍꯥꯏꯔꯒ ꯃꯍꯥꯛꯀꯤ ꯆꯥꯛꯁꯪꯗꯒꯤ ꯊꯥꯡ ꯁꯣꯔꯤꯗꯣ ꯂꯧꯔꯤ ꯑꯗꯨꯒ ꯃꯍꯥꯛꯀꯤ ꯃꯈꯨꯠ ꯑꯗꯨꯗ ꯈꯖꯤꯛꯇꯪ ꯁꯣꯛꯍꯟꯗꯨꯅ ꯏ ꯊꯣꯛꯍꯜꯂꯤ ꯑꯗꯨꯒ ꯃꯍꯥꯛꯅ ꯂꯩꯋꯥ ꯁꯣꯟꯗꯨꯅ ꯃꯐꯝ ꯑꯁꯤꯗ ꯐꯠꯇꯕ ꯊꯋꯥꯏ ꯃꯤꯔꯦꯜ ꯂꯩꯔꯕꯗꯤ ꯃꯐꯝ ꯑꯁꯤ ꯊꯣꯛꯂꯛꯎ ꯍꯥꯏꯗꯨꯅ ꯂꯩꯋꯥ ꯃꯟꯇ꯭ꯔ ꯁꯣꯟꯗꯨꯅ ꯃꯨꯔꯨꯝ ꯁꯣꯟꯗꯨꯅ ꯂꯥꯎꯕꯗꯒꯤꯗꯤ ꯃꯐꯝ ꯑꯗꯨꯗ ꯊꯋꯥꯏ ꯑꯃ ꯂꯩ ꯍꯥꯏꯕꯒꯤ ꯁꯥꯎꯍꯨꯝ ꯐꯪꯂꯛꯂꯤ ꯃꯇꯝ ꯑꯗꯨꯗ ꯕꯣꯒꯦꯜꯅ ꯑꯣ ꯀꯔꯤꯒꯨꯝꯕ ꯑꯃꯗꯤ ꯂꯩꯔꯦꯁꯦ ꯐꯩ ꯃꯁꯤ ꯉꯁꯤꯒꯤꯗꯤ ꯌꯥꯔꯔꯣꯏ ꯊꯧꯔꯥꯡ ꯑꯃꯠꯇ ꯇꯧꯍꯧꯗ꯭ꯔꯦ ꯍꯌꯦꯡꯒꯤ ꯅꯨꯃꯤꯠꯇ ꯃꯁꯤ ꯇꯥꯟꯊꯣꯛꯇꯕ ꯌꯥꯗꯦ ꯑꯗꯨꯝꯅ ꯈꯜꯂꯒ ꯕꯣꯒꯦꯜ ꯀꯔꯤꯁꯨ ꯍꯥꯏꯔꯝꯗꯅ ꯃꯍꯥꯛꯀꯤ ꯃꯈꯨꯠꯇ ꯁꯣꯛꯂꯤꯕꯗꯣ ꯇꯞ ꯏꯁꯤꯡꯅ ꯅꯞꯊꯣꯛꯂꯒ ꯃꯍꯥꯛꯀꯤ ꯑꯁꯣꯛꯄꯗꯨꯗ ꯐꯤ ꯌꯦꯠꯁꯟꯗꯨꯅ ꯆꯪꯉꯛꯂꯤ ꯃꯇꯝ ꯑꯗꯨꯗ ꯆꯅꯨꯅ ꯀꯔꯤꯅꯣ ꯅꯈꯨꯠꯇꯨꯅ ꯀꯩꯗꯧꯔꯤꯕꯅꯣ ꯍꯥꯏꯗꯨꯅ ꯍꯪꯉꯤ ꯕꯣꯒꯦꯜꯅ ꯀꯩꯁꯨ ꯇꯧꯗꯦꯗ ꯑꯁꯨꯝꯅ ꯍꯥꯏꯔꯒ ꯇꯨꯝꯅꯅꯕꯒꯤꯗꯃꯛꯇ ꯂꯣꯡꯅ ꯍꯤꯞꯈꯤ ꯃꯍꯥꯛ ꯑꯗꯨꯝꯅ ꯂꯣꯡꯅ ꯍꯤꯞꯄꯒ ꯃꯍꯥꯛꯀꯤ ꯃꯁꯥꯗ ꯀꯔꯤꯅꯣ ꯍꯥꯏꯐꯝ ꯈꯪꯗꯕ ꯃꯁꯥꯁꯦ ꯀꯅꯥꯒꯨꯝꯕ ꯑꯃꯅ ꯅꯝꯁꯤꯜꯂꯛꯄꯒꯤ ꯃꯑꯣꯡꯗ ꯇꯧꯔꯛꯂꯤ ꯃꯗꯨ ꯇꯧꯔꯛꯄꯗ ꯕꯣꯒꯦꯜꯗꯣ ꯁꯣꯔ ꯁꯥꯡꯅ ꯍꯣꯟꯗꯣꯛꯂꯒ ꯂꯦꯋꯥ ꯑꯃ ꯃꯃꯤꯠ ꯎꯁꯤꯜꯂꯒ ꯃꯨꯔꯨꯝ ꯁꯣꯜꯂꯒ ꯑꯗꯨꯃꯛ ꯇꯨꯝꯈ꯭ꯔꯦ ꯃꯊꯪꯒꯤ ꯑꯌꯨꯛꯅꯤ ꯑꯌꯨꯛ ꯑꯉꯟꯕ ꯑꯗꯨꯗ ꯃꯈꯣꯏꯒꯤ ꯂꯩꯀꯥꯏ ꯈꯨꯜ ꯑꯗꯨꯗ ꯇꯧꯔꯤꯕ ꯊꯕꯛꯁꯤꯡ ꯍꯥꯏꯕꯗꯤ ꯇꯤꯂꯣꯇꯥꯃꯥꯗ ꯑꯃꯗꯤ ꯌꯥꯏꯐꯕꯤꯗ ꯊꯣꯛꯂꯤꯕ ꯊꯧꯗꯣꯛꯁꯤꯡ ꯑꯁꯤꯒꯤ ꯃꯇꯥꯡꯗ ꯂꯩꯀꯥꯏ ꯈꯨꯜ ꯑꯗꯨꯗ ꯃꯔꯤ ꯋꯥꯔꯤ ꯁꯥꯟꯅꯔꯛꯏ ꯃꯇꯧ ꯑꯁꯨꯝꯅ ꯋꯥꯔꯤ ꯁꯥꯟꯅꯔꯛꯄ ꯑꯗꯨꯗ ꯂꯩꯀꯥꯏ ꯈꯨꯜ ꯑꯗꯨꯒꯤ ꯃꯤꯁꯤꯡꯅ ꯍꯥꯏꯅꯔꯤꯕꯁꯤ ꯑꯩꯈꯣꯏꯒꯤ ꯂꯩꯀꯥꯏ ꯈꯨꯜ ꯑꯁꯤꯗ ꯐꯠꯇꯕ ꯃꯤꯑꯣꯏ ꯑꯃ ꯂꯩꯔꯤ ꯍꯥꯏꯔꯤꯕ ꯃꯤꯑꯣꯏ ꯑꯗꯨꯅ ꯃꯤꯔꯣꯟꯕꯤ ꯅꯨꯄꯤꯁꯤꯡ ꯑꯁꯤꯗ ꯑꯁꯤꯒꯨꯝꯅ ꯇꯧꯔꯛꯂꯤꯕꯁꯤ ꯀꯔꯤꯒꯤ ꯑꯣꯏꯔꯕꯖꯥꯠꯅꯣ ꯂꯩꯀꯥꯏ ꯈꯨꯜ ꯑꯁꯤ ꯑꯅꯧꯕ ꯆꯥꯗꯥ ꯅꯧꯗꯥ ꯄꯨꯊꯣꯛꯇ꯭ꯔꯕꯅꯤꯅ ꯃꯨꯠꯍꯜꯂꯒꯦ ꯈꯜꯂꯕ ꯖꯥꯠꯂꯥ ꯍꯥꯏꯗꯨꯅ ꯌꯥꯝꯅ ꯐꯠꯇꯅ ꯉꯥꯡꯅꯔꯤ ꯑꯗꯨꯒ ꯂꯩꯀꯥꯏ ꯑꯁꯤꯗ ꯂꯩꯔꯤꯕ ꯃꯤꯔꯣꯟꯕꯤꯁꯤꯡ ꯌꯥꯝꯅꯁꯨ ꯄꯥꯈꯠꯅꯔꯤ ꯍꯥꯏꯔꯤꯕ ꯄꯥꯎꯁꯤꯡ ꯑꯁꯦ ꯃꯤꯅꯥꯛꯁꯤꯁꯨ ꯇꯥꯔꯤꯕꯅꯤ ꯃꯇꯝ ꯑꯗꯨꯗ ꯃꯤꯅꯥꯛꯁꯤꯅ ꯇꯤꯂꯣꯇꯥꯃꯥ ꯑꯃꯗꯤ ꯌꯥꯏꯐꯕꯤ ꯃꯈꯣꯏ ꯑꯅꯤꯗ ꯊꯣꯛꯈ꯭ꯔꯤꯕ ꯊꯧꯗꯣꯛ ꯑꯗꯨꯒ ꯆꯞ ꯃꯥꯟꯅꯅ ꯃꯉꯣꯟꯗꯁꯨ ꯊꯣꯛꯂꯛꯂꯕꯗꯤ ꯀꯝꯗꯧꯅꯤ ꯍꯥꯏꯗꯨꯅ ꯃꯍꯥꯛ ꯌꯥꯝꯅ ꯃꯤꯄꯥꯏ ꯊꯕꯥꯏꯔꯤ
मतवा सुमना मीनाक्षी सु करिगुंबा चिंगनबा पाखत पखर लैबदगी डॉक्टर दा हादा चटली डॉक्टर ना नंगी अंगांग सिदी करसु तौती मसा यामना फना लेरी बिहुन यामना कल्ली हाइरकपदगी मीनाक्षी दो हराउना नुंथिलगी पुंग अममुक ताबा दवाइदा मयुमदा हलखी महाकी मपुरोइबगा लोइनना मदुगी मतुंगदा मीनाक्षीना आइगी साथी कैसु तौतेदा अदुगा तिलोतमा अमदे याइफबिगी मसाना सोरिबदुना करमाइन तौरिबा जानो माइबना बुथा जल्लगा हाटपने सोहाय मदु हुजुकी मतमदा चनरिबा जाला मतम अदुदा मीनाक्षी की मपुरोइबना कदौबगे चनरोइदोरिबनो पोसेम लैवा मंत्र हाइबसिदी अइखोइना यामना चाखलबा रोबोट की मतमदा फावबा चतरगदबनी अदुमना सोमवारी छडकपदा मीनाक्षीना करिगुम मफम अमा निंगसिंगबगुम महाकी मसातो मंगलग लैरी मतम अदुदा मीनाक्षी की मपुरोइबना कैदौरे अमुंग मंगलिबदुना हाइदुना हंगलकपदा मीनाक्षीदा खंगप्रेक खंगी मीनाक्षीना महाकी मपुरोइबदा अमाइबा अमने कौरगा मुतंग येंथोक्सी वाफम अदुदा मीनाक्षी की मपुरोइबना ओ करिगी माइबनोने नतिनी नंगना माइबदा तुम तौले हंदक अखोई अंगांग मा यावजबसिसु नंगना माइबदा लाई खुरमबदगिनी कायदना हई मसिदिने लाइना पीबा ngamba nati adati soire sibi maibana píba ngamati laina píbani laina wafam tuta मीनाक्षीना करिनो सोire हाइबबो माइबा अमदि लाइना पीरिबनि माइबदुना लाइदो दा दाइनरगनने लाइदुना अखोदम पीबिरैबा मीनाक्षीना अदुमना माइबा अमा येंगसि हाइदुना हंजल हंजल हाइरकपा दुता मीनाक्षी की मपुरोइबना हो नंगना याद्रबनिने आई माइबा अमा कौरगे नंगी सिबु ngasi कौ हाइरिब्रो मीनाक्षीना ngasi di कौरनो डॉक्टर चपने कइबने मतम जम लौग्रे हयेंगदो अमुतंग कौबिदुसो मरुदा मीनाक्षी की मपुरोइबना चपगिबुदी ngasi से थबक चटकजागे दोरिबनी अयुक तुमदी मांगलबनी आइसे नोंदिलदि ngak जरुदबो यारोय पुंगडी चकदबनी पुंगडी ताबो तारे असमना हाइरमलगा मीनाक्षी की मपुरोइबा थबक चटख्री मीनाक्षी महाकी युम अदुता मपुरोइबगी मपा हाइबदी मीनाक्षी की मकुपोक मनेमपोक सिंग अदुगा लेहौरिबनी मतवासुमना नुमिदांग अदुम ओइसनख्री सोमदा बोगेल सु मागी मयुमता लेरिबा फत्तबा थवाय अदो क्राइदगी लाकनो कमदौबा मफम मसिदा कैदौबा लेरिबनो हाइबदु खंदोकनबगी दमकता लेवा तिनवा सोननबगी दमक थौरांग तौरी निमित असिगी नुमिदांगदनी मीनाक्षी दसु फत्रबा लेवा मंत्र कया थाजिंदुना अमदी पोसेम लेवा कापसिंदुना मीनाक्षी की सियोमनुंग लेरिबा थवाय अदुबसु मंगनगदौरिबसि मसिगी मतुंग बोगेल युंगिदो हाना खुरम सिरा नत्रगना मीनाक्षी की दो हाना लोशन सिरा हाइदुना खल्ली मदुदा बोगेलना मीनाक्षी की दो हाना खरंगन्ना तौरगे अतोगी मतुंगदा युंगिदो मु लोइसलगे खल्लदुना नुमिदांगी पुंग 10 मुक तारकपा अदुवाइदा बोगेल पुख्री अदुगी मनाक तमना लाक्ली ngasiदी महागना हंगोई बोराबी अमसु फादुना पोलांग मसा अमदा हापलगा पोरकलिबनी मतौवा सुमना बोगेल दो पुख्री की मपान जौरे पुखी की मपान जौरबदा बोगेलना अकोइबदुता कोइना कोइना येंगी मसे महाकी नोटी की तौबा थबकनी कनागुंबा अमना लोना थबक तौरबदी मीना उखिरुंगदरा अदुगा ताखिरुंगदरा हाइदुना पंगसिंगदा चिंगनजबदो अदुनि माना तौरिबसे मतौवा सुमना बोगेलना थबक अदु पाइखप हौरकले महाना पुरकलिबा हंगोई बोराबीदो तपना लौथुरई अदुगा महाना लैमाई अदुगी मथक्ता ला अमा थमलगा ला अदुगी मथक्ता हंगोई बोराबीदो लोंथोखलगा थमी मदुगी मतुंगदा हंगोई बोराबी अदुगी मखुत मरी अदो हाइबदी महाकी मखोंग अमदी मखुत्तो लोइनमक यामना मसिन तुम्बा तिंखंग अमना युंगसन जुंगचिंदुना फाजिल्लगा थमी अदुमना तौरबा मतुंगदा मखोंग मखुत पुनमक फाजिलबा मतुंग हंगोई बोराबीदो सोट थबेत थबेत होंदुना लोंथोकलगा लेरी मदु उपदा बोगेलना ख्वाइदगी फत्तबा नंगदी अइना ख्वाइदगी हेना लंगनगदौरिबनी असुमना हाइरगा यामना मचिन तुम्बा अदुगा मतोंदना मुसिन मुरगा मतोंदगी खरा काखलगा मसु अंगांगबो ओइबा अंगांगबदुगी खरा चखलगना असंगबा मसु ओइबा तिंखंग अमा पुथोरकली मसु अहोमना लांगबा तिंखंग अदो पाइरगा बोगेलना लेवा खरा सोली अदुगा हंगोई बोराबी अदुगी मबुक्ता चक थिजलई
Wari asigi taruk suba tangkak matang asida loisanjari mathangi tangkak singda kari kamdo rupage haibado mayam punna muk ngai minarasi mayam pu aroibada amuka hanna khurumjari.